ꯍꯧꯈ꯭ꯔꯦ ꯄꯨꯟꯁꯤꯒꯤ ꯇꯥꯡꯀꯛ ꯀꯌꯥ ꯃꯊꯣꯡ ꯃꯔꯝ ꯈꯪꯗꯅ꯫ ꯑꯗꯨꯕꯨ ꯍꯧꯖꯤꯛꯇꯤ ꯂꯦꯝꯍꯧꯔꯤꯕ ꯄꯨꯟꯁꯤ ꯃꯇꯦꯛ ꯈꯔꯁꯦ ꯅꯪꯒ ꯂꯣꯏꯅꯅ ꯄꯟꯊꯨꯡ ꯌꯧꯗ꯭ꯔꯤꯐꯥꯎ ꯄꯨꯟꯅ ꯆꯠꯃꯤꯟꯅꯅꯤꯡꯏ꯫ ꯂꯣꯏꯁꯤꯟꯈ꯭ꯔꯕ ꯑꯩꯒꯤ ꯋꯥꯔꯤꯁꯦ ꯂꯤꯔꯒ ꯀꯔꯤꯕꯨ ꯀꯥꯟꯅꯒꯅꯤ? ꯂꯣꯏꯕ ꯈꯝꯕ ꯅꯥꯏꯔꯣꯏ ꯑꯩꯒꯤ ꯅꯨꯡꯁꯤꯕꯒꯤ ꯋꯥꯔꯤ꯫ ꯃꯄꯣꯛꯁꯤꯃꯒꯤꯗꯤ ꯑꯩꯒꯤ ꯅꯨꯡꯁꯤ ꯋꯥꯔꯤꯁꯦ ꯀꯅꯥꯃꯠꯇꯗ ꯂꯤꯊꯣꯛꯂꯔꯣꯏ꯫ ꯂꯤꯊꯣꯛꯀꯦꯁꯨ ꯈꯜꯂꯨꯗꯦ꯫ ꯀꯥꯟꯅꯗꯕꯗ ꯃꯥꯒꯤ ꯋꯥꯈꯜ ꯁꯥꯒꯠꯂꯒ ꯑꯃꯨꯛ ꯀꯩꯗꯧꯅꯕꯅꯤ? ꯃꯄꯣꯛꯁꯤꯃꯒꯤꯗꯤ ꯃꯥꯒꯤ ꯋꯥꯈꯜ ꯑꯃꯨꯛ ꯍꯟꯅ ꯈꯜꯂꯔꯣꯏ꯫ ꯍꯧꯖꯤꯛꯇꯤ ꯑꯩꯅ ꯊꯥꯡꯂꯤꯕ ꯈꯣꯡꯊꯥꯡꯁꯤꯅ ꯆꯨꯝꯅ ꯆꯠꯂꯤ ꯃꯈꯩ ꯑꯗꯨꯃꯛ ꯊꯥꯡꯕ ꯇꯥꯕꯅꯤ꯫ ꯃꯄꯣꯛ ꯃꯄꯣꯛ ꯈꯨꯗꯤꯡꯗ ꯑꯩꯒꯤꯅꯤ ꯍꯥꯏꯕꯗ ꯍꯧꯖꯤꯛꯇꯤ ꯅꯍꯥꯛ ꯈꯛꯇꯅꯤ꯫ ꯑꯩꯒꯤ ꯆꯨꯝꯅ ꯊꯥꯡꯂꯤꯕ ꯈꯣꯡꯊꯥꯡꯁꯤꯅ ꯏꯃꯥꯏ ꯆꯣꯟꯅ ꯆꯠꯂꯤꯐꯥꯎ ꯑꯗꯨꯃꯛ ꯆꯠꯄ ꯇꯥꯕꯅꯤ꯫